ꯌꯥꯝꯅ ꯃꯔꯨꯑꯣꯏꯕ ꯚꯤꯗꯤꯑꯣ ꯑꯣꯏꯔꯕꯁꯨ ꯉꯁꯤꯒꯤ ꯚꯤꯗꯤꯑꯣꯁꯤ ꯃꯌꯥꯝꯅ ꯌꯦꯡꯕꯤꯔꯣꯏ꯫ ꯃꯤꯌꯥꯝꯅ ꯌꯦꯡꯅꯤꯡꯂꯤꯕꯗꯤ ꯉꯥꯡꯕ ꯍꯩꯕ ꯉꯥꯡꯕꯤꯖꯥ ꯈꯔꯅ ꯉꯥꯡꯕ ꯅꯠꯇ꯭ꯔꯒ ꯀꯥꯔꯟ ꯇꯨꯔꯟꯒꯤ ꯚꯤꯗꯤꯑꯣꯅꯤ꯫ ꯑꯩꯈꯣꯏꯅ ꯆꯥꯔꯤꯕ ꯆꯥꯛ, ꯆꯥꯛꯇꯨꯕꯨ ꯑꯣꯏꯍꯜꯂꯛꯂꯤꯕ ꯆꯦꯡ꯫ ꯉꯁꯤꯗꯤ ꯃꯄꯥꯟ ꯂꯝꯗꯒꯤ ꯄꯨꯁꯤꯜꯂꯛꯄ ꯆꯦꯡꯌꯦꯟ ꯌꯥꯎꯗꯅ ꯑꯩꯈꯣꯏ ꯍꯤꯡꯕ ꯉꯝꯗ꯭ꯔꯦ꯫ ꯉꯁꯤ ꯂꯥꯡꯕꯟꯒꯤ 17ꯅꯤ ꯄꯥꯜꯂꯕꯁꯤ ꯐꯥꯎꯕ ꯂꯧ ꯂꯤꯡꯅꯔꯤ꯫ ꯏꯆꯥꯎ ꯅꯠꯇ꯭ꯔꯒ ꯏꯀꯪꯅ ꯂꯤꯡꯉ ꯁꯤꯔ ꯂꯤꯡꯉ ꯁꯤꯔ ꯃꯁꯤꯒꯤ ꯗꯥꯏꯇ ꯀꯅꯥꯅ ꯑꯣꯏꯒꯅꯤ? ꯃꯥꯏꯅꯔ ꯏꯔꯤꯒꯦꯁꯟ, ꯋꯥꯇꯔ ꯔꯤꯁꯣꯔꯁꯦꯁ ꯑꯃꯗꯤ ꯑꯦꯒ꯭ꯔꯤꯀꯜꯆꯔ ꯗꯤꯄꯥꯔꯠꯃꯦꯟꯠꯁꯤ ꯄ꯭ꯔꯖꯥ ꯃꯤꯌꯥꯝꯗꯒꯤ ꯇꯦꯛꯁ ꯈꯣꯝꯕ ꯅꯨꯡꯉꯥꯏꯅꯕ ꯑꯃꯗꯤ ꯃꯈꯣꯏ ꯈꯔꯒꯤ ꯍꯨꯔꯥꯟꯕ ꯅꯨꯡꯉꯥꯏꯅꯕ ꯊꯝꯕ ꯂꯣꯏꯁꯪꯂꯥ? ꯂꯧ ꯎꯖꯔꯤꯕ ꯂꯧꯃꯤꯅ ꯂꯧꯐꯝꯗꯨꯒꯤ ꯃꯄꯨ ꯑꯣꯏꯔꯛꯇꯕ, ꯐꯝꯖꯥ ꯆꯥꯕ ꯍꯨꯔꯥꯟꯕ ꯈꯔꯅ ꯂꯧꯌꯥꯝꯒꯤ ꯃꯄꯨ ꯑꯣꯏꯈꯤꯕ꯫ ꯑꯩꯈꯣꯏꯅ ꯍꯤꯡꯅꯕꯒꯤꯗꯃꯛ ꯆꯥꯔꯤꯕꯁꯤ ꯂꯧꯃꯤ ꯁꯤꯟꯃꯤꯁꯤꯡꯒꯤ ꯃꯄꯥꯟꯅꯤ, ꯈꯪꯖꯤꯟꯕꯤꯌꯨ꯫ ꯃꯤꯠꯌꯦꯡ ꯇꯥꯃꯤꯟꯅꯁꯤ ꯑꯁꯦꯡꯕ ꯂꯧꯃꯤꯒꯤ ꯒ꯭ꯔꯥꯎꯟ ꯔꯤꯄꯣꯔꯠ꯫ ꯈ꯭ꯋꯥꯡ ꯌꯧꯕ ꯃꯐꯝꯗ ꯁꯒꯟꯁꯤ ꯁꯤ ꯌꯧꯉꯩ ꯊꯤꯡꯖꯤꯜꯂ ꯂꯧ ꯂꯤꯡꯉꯨꯕꯒꯤ ꯑꯩ ꯍꯧꯖꯤꯛ ꯅꯥꯔꯤꯕꯅꯤ꯫ ꯅꯥ ꯅꯥꯅ ꯉꯔꯥꯡꯗꯥꯡ ꯒꯨꯂꯤ ꯑꯅꯤ ꯆꯥꯔꯒꯅꯦ ꯑꯩꯅ ꯂꯧ ꯀꯨꯝꯃꯛꯏꯁꯦ꯫ ꯂꯥꯟꯃꯤ ꯑꯃꯒꯤ ꯄꯨꯟꯁꯤꯗ ꯊꯦꯡꯅꯕ ꯂꯥꯟꯕꯨꯗꯤ, ꯂꯧꯃꯤ ꯑꯃꯒꯤ ꯄꯨꯟꯁꯤꯗ ꯊꯦꯡꯅꯕ ꯂꯥꯟꯗꯣ, ꯑꯗꯨꯅ ꯃꯁꯤꯡ ꯌꯥꯝ ꯍꯦꯟꯕ꯭ꯔꯥ ꯈꯜꯂꯦ꯫ ꯑꯗꯨ ꯑꯣꯏꯔꯒꯁꯨ ꯂꯧꯃꯤ ꯑꯃ ꯑꯣꯏꯔꯨꯔꯕꯅꯤꯅ ꯈꯔ ꯀꯟꯅ ꯅꯥꯗ꯭ꯔꯤ ꯐꯥꯎꯗꯤ ꯑꯗꯨꯝ ꯂꯤꯡꯉꯤ꯫ ꯈꯔ ꯀꯟꯅ ꯅꯥꯗ꯭ꯔꯤ ꯐꯥꯎ? ꯑꯥꯎ꯫ ꯆꯥꯛꯁꯤ ꯑꯣꯏꯔꯛꯅꯕ, ꯆꯦꯡꯁꯦ ꯑꯣꯜꯂꯛꯅꯕ ꯍꯣꯠꯅꯕꯗ ꯋꯥꯔꯤꯕ ꯑꯩꯈꯣꯏꯒꯤ ꯂꯧꯃꯤ ꯑꯃꯒꯤ ꯄꯨꯟꯁꯤꯁꯦ ꯈꯟꯖꯜꯂꯨꯕ ꯇꯥꯔꯒꯗꯤ, ꯆꯦꯡ ꯃꯔꯨ ꯑꯃꯒꯤ, ꯆꯥꯛ ꯃꯔꯨ ꯑꯃꯒꯤ꯫ ꯍꯧꯖꯤꯛ ꯃꯌꯥꯝꯅ ꯎꯔꯤꯕ ꯂꯧꯀꯣꯜꯁꯤ ꯂꯝꯐꯦꯟꯕꯥꯜ ꯂꯧꯀꯣꯜ, ꯏꯝꯐꯥꯜ ꯋꯦꯁꯀꯤ ꯃꯅꯨꯡ ꯆꯟꯅ ꯂꯩꯕ ꯀꯣꯟꯊꯧꯖꯝ ꯀꯦꯟꯗ꯭ꯔꯒꯤ ꯑꯋꯥꯡꯖꯤꯔꯤ ꯑꯃꯗꯤ ꯍꯩꯀ꯭ꯔꯨꯖꯝꯒ ꯇꯥꯏꯅꯕ ꯃꯐꯝꯗ ꯂꯩꯕ ꯂꯧꯀꯣꯜꯗꯨꯅꯤ꯫ ꯈ꯭ꯋꯥꯏꯗꯒꯤ ꯂꯨꯔꯤꯕꯗꯤ ꯉꯁꯤ ꯂꯥꯡꯕꯟꯒꯤ 16ꯅꯤ, ꯅꯤꯡꯊꯧꯀꯥꯕ ꯅꯨꯃꯤꯠ꯫ ꯂꯥꯡꯕꯟ ꯃꯦꯔꯥ ꯍꯤꯌꯥꯡꯒꯩꯗꯗꯤ ꯂꯧ ꯂꯣꯛꯄ ꯃꯇꯝꯅꯤ, ꯑꯗꯨꯕꯨ ꯂꯧꯁꯤ ꯆꯥꯅꯤ ꯆꯥꯔꯣꯏ ꯈꯪꯗꯦ꯫ ꯃꯔꯝꯗꯤ ꯁꯨꯞꯅꯇꯒꯤ ꯊꯥ ꯑꯅꯤꯈꯛ ꯉꯥꯏꯔꯦ ꯂꯧ ꯂꯣꯛꯄ ꯃꯇꯝꯗꯤ꯫ ꯑꯗꯨꯕꯨ ꯍꯧꯖꯤꯛ ꯍꯧꯖꯤꯛ ꯎꯔꯤꯁꯤꯗꯤ ꯂꯧ ꯂꯤꯡꯕꯒꯤ ꯃꯇꯝꯅꯤ꯫ ꯀꯔꯝ ꯀꯥꯟ ꯆꯥꯗꯣꯏꯅꯣ, ꯆꯥꯅꯤ ꯆꯥꯔꯣꯏ ꯈꯪꯗꯦ꯫ ꯁꯤꯅꯤ ꯂꯧꯃꯤꯒꯤ ꯄꯨꯟꯁꯤ꯫ ꯁꯤꯗ ꯀꯕꯤꯇꯥꯁꯨ ꯂꯩꯔꯦ꯫ ꯃꯥꯁꯦ ꯉꯁꯤ ꯅꯣꯡꯃ ꯈꯛꯀꯤꯅꯤꯀꯣ꯫ ꯀꯕꯤꯇꯥ ꯋꯥꯐꯝ ꯈꯔ ꯐꯣꯡꯗꯣꯛꯅꯤꯡꯕ ꯃꯥꯜꯂꯦ ꯉꯁꯤꯒꯤ꯫ ꯂꯧ ꯂꯤꯡꯕꯒꯤ ꯊꯕꯛꯁꯦ ꯊꯥꯡꯅꯗꯒꯤꯕꯨꯗꯤ ꯏꯎ ꯇꯧꯕ, ꯉꯁꯤ ꯑꯩꯒꯤ ꯄꯨꯟꯁꯤꯒꯤ ꯑꯍꯥꯟꯕꯁꯨ ꯑꯣꯏꯗꯣꯏꯅꯦ ꯂꯧꯗ ꯀꯨꯝꯊꯔꯛꯄꯁꯦ꯫ ꯑꯗꯨꯒ ꯈ꯭ꯋꯥꯏꯗꯒꯤ ꯃꯔꯨꯁꯦ, ꯂꯧꯃꯤ ꯑꯃꯒꯤ ꯄꯨꯟꯁꯤꯗ ꯃꯌꯥꯝꯅ ꯂꯧ ꯎꯅꯤꯡꯗ꯭ꯔꯤꯁꯦ, ꯂꯧ ꯂꯩꯇꯕ ꯂꯧꯃꯤ ꯃꯁꯤꯡ ꯌꯥꯝꯅ ꯍꯦꯟꯒꯠꯂꯛꯏꯁꯦ ꯑꯇꯩ ꯀꯔꯤꯝꯇ ꯅꯠꯇꯦ꯫ ꯑꯩꯈꯣꯏꯒꯤ ꯂꯧꯕꯨꯛꯁꯦ ꯂꯣꯏꯅꯃꯛ ꯏꯁꯤꯡ ꯊꯨꯝꯖꯤꯜꯂꯅꯤ꯫ ꯑꯗꯒꯤ ꯁꯨꯃꯥꯏꯅ ꯂꯧꯍꯣꯟ ꯄꯨꯊꯔꯒ ꯁꯨꯃꯥꯏꯅ ꯂꯧ ꯂꯤꯡꯕ ꯈꯣꯠꯄ ꯇꯧꯔꯤꯁꯤꯁꯨ ꯃꯑꯣꯡ ꯐꯤꯕꯝ ꯑꯝꯗꯅꯦ ꯇꯧꯔꯤꯁꯦ꯫ ꯑꯩꯗꯤ ꯑꯍꯥꯟꯕꯅꯦ, ꯏꯅꯝꯃ ꯍꯣꯏꯅ ꯍꯥꯏꯕꯗꯗꯤ ꯍꯦꯛꯇ ꯂꯨꯞꯊꯈꯤꯕꯗ ꯃꯆꯤꯟꯗ ꯏꯁꯤꯡ ꯊꯦꯡꯕ, ꯑꯗꯨꯒꯤ ꯃꯑꯣꯡꯗ ꯍꯦꯛꯇ ꯏꯁꯤꯡꯒꯁꯦ ꯌꯥꯝ ꯋꯥꯡ ꯋꯥꯡꯅꯒ ꯂꯧ ꯂꯤꯡꯕ ꯌꯥꯎꯈ꯭ꯔꯦ ꯍꯥꯏ꯫ ꯑꯃꯨꯛ ꯂꯧꯁꯦ ꯂꯥꯏꯕꯛ ꯐꯕꯗꯒꯤ ꯄꯥꯜꯂꯦ ꯈꯜꯂꯣ, ꯄꯥꯟꯕꯒꯤ ꯃꯇꯝꯗꯨꯗ ꯑꯃꯨꯛ ꯀꯩꯅꯣꯒꯤ ꯏꯁꯤꯡ ꯆꯥꯎꯕ, ꯑꯗꯒꯤ ꯂꯧꯁꯦ ꯂꯣꯛꯄ ꯉꯝꯒꯗ꯭ꯔꯥ ꯉꯝꯃꯣꯏꯗ꯭ꯔꯥ, ꯂꯥꯟꯃꯤ ꯑꯃꯒꯤ ꯄꯨꯟꯁꯤꯗ ꯊꯦꯡꯅꯕ ꯂꯥꯟꯕꯨꯗꯤ, ꯂꯧꯃꯤ ꯑꯃꯒꯤ ꯄꯨꯟꯁꯤꯗ ꯊꯦꯡꯅꯕ ꯂꯥꯟꯗꯣ ꯑꯗꯨꯅ ꯃꯁꯤꯡ ꯌꯥꯝ ꯍꯦꯟꯕ꯭ꯔꯥ ꯈꯜꯂꯦ꯫ ꯑꯗꯨꯒ ꯑꯃꯨꯛꯁꯨ ꯏꯅꯝꯃ ꯍꯣꯏꯒ ꯉꯁꯤ ꯋꯥꯔꯤ ꯁꯥꯕꯗ ꯈꯪꯉꯤꯁꯦ, ꯁꯤ ꯈꯪꯗꯕ ꯃꯤꯁꯨ ꯈꯪꯕꯤꯍꯧꯔꯣ꯫ ꯁꯤ ꯑꯉꯥꯡ ꯑꯉꯥꯡꯕ ꯁꯤ ꯆꯦꯜꯂꯤꯁꯦ ꯏꯁꯤꯡ ꯃꯊꯛꯇ, ꯁꯤꯁꯤꯅꯦ ꯀꯛꯏꯅ ꯑꯩꯈꯣꯏ ꯂꯤꯂꯥ ꯗ꯭ꯔꯃꯥꯗ ꯀꯛꯏ ꯆꯨꯕ ꯀꯥꯏꯅ ꯍꯥꯏꯅꯩꯗꯣ꯫ ꯋꯥꯔꯦ ꯀꯥꯏꯅ ꯄꯣꯊꯥ ꯌꯥꯄꯣꯠꯇꯦ꯫ ꯊꯕꯛ ꯑꯃ ꯇꯧꯔꯨꯕꯩꯗꯤ ꯉꯥꯏꯍꯥꯛꯇꯪ ꯋꯥꯔꯦ ꯄꯣꯊꯥꯔꯒꯦ, ꯍꯣꯔꯦꯟ ꯍꯧꯒꯠꯂꯀꯥꯟꯗ ꯏꯔꯨ ꯃꯥꯏꯊꯖꯒꯦ ꯍꯥꯏꯕꯗꯨ ꯌꯥꯏ꯫ ꯂꯧꯃꯤ ꯑꯃꯒꯤ ꯄꯨꯟꯁꯤꯁꯤꯗꯗꯤ ꯍꯥꯏꯖꯤꯟꯁꯤꯁꯨ ꯑꯁꯨꯛꯀꯤ ꯃꯇꯤꯛ ꯑꯆꯧꯕ ꯐꯦꯛꯇꯔ ꯑꯃ ꯑꯣꯏ꯫ ꯁꯤꯗꯒꯤ ꯈ꯭ꯋꯥꯡ ꯇꯦꯛꯀꯩ, ꯏꯁꯥ ꯄꯣꯞꯊꯣꯛꯀꯩ ꯀꯥꯈꯠꯂꯅꯤ ꯃꯊꯛꯇ꯫ ꯍꯦꯛ ꯀꯥꯈꯠꯄꯒ ꯏꯁꯥꯁꯦ ꯑꯃꯨꯛ ꯀꯩꯅꯣ ꯇꯧꯍꯧꯗ꯭ꯔꯕ, ꯍꯥꯏꯖꯤꯟꯁꯦ ꯃꯦꯟꯇꯦꯟ ꯇꯧꯍꯧꯗ꯭ꯔꯕ, ꯑꯗꯨꯗꯤ ꯑꯃꯨꯛ ꯁ꯭ꯀꯤꯟ ꯗꯤꯖꯤꯖ, ꯑꯗꯒꯤ ꯑꯇꯣꯞ ꯑꯇꯣꯞꯄ ꯄ꯭ꯔꯣꯕ꯭ꯂꯦꯝ ꯃꯌꯥꯝ ꯑꯃꯃꯨꯛ ꯊꯣꯛꯑꯦ꯫ ꯑꯗꯨꯅ ꯅꯍꯥꯟꯈꯩ ꯈꯪꯗꯦ ꯀꯛꯏ ꯆꯨꯕꯒ ꯍꯥꯏꯗꯣ꯫ ꯑꯗꯨꯒ ꯑꯃꯨꯛꯁꯨ ꯑꯩꯈꯣꯏꯒꯤ ꯂꯧ ꯂꯤꯡꯕꯒꯤꯁꯦ ꯍꯧꯖꯤꯛ ꯃꯦꯁꯤꯟ ꯊꯣꯛꯑꯦ꯫ ꯃꯦꯁꯤꯟ ꯊꯣꯛꯄꯁꯤꯗ ꯁꯨꯝ ꯏꯅꯝꯃ ꯍꯣꯏꯒ ꯋꯥꯔꯤ ꯁꯥꯟꯅꯕꯗ ꯈꯪꯖꯔꯤꯁꯦ ꯑꯩꯅ, ꯂꯧ ꯂꯤꯡꯕꯒꯤ, ꯍꯣꯏ, ꯆꯥꯎꯈꯠꯂꯛꯄꯒꯤ ꯃꯇꯨꯡ ꯏꯟꯅ ꯃꯦꯁꯤꯟ ꯃꯌꯥꯝ ꯊꯣꯛꯑꯦ꯫ ꯑꯗꯨ ꯁꯤ ꯄꯨꯁꯜꯂꯛꯄ ꯃꯇꯝꯗ ꯑꯃꯨꯛꯁꯨ ꯋꯥꯅ ꯇꯧꯖꯔꯤꯕ ꯊꯕꯛꯁꯦ ꯁꯤ ꯃꯨꯟꯕꯤꯈꯤꯅꯦꯅꯁꯨ ꯄꯥꯈꯠꯂꯦꯕ꯫ ꯑꯗꯨꯅ ꯍꯥꯏꯁꯤꯅ, ꯂꯥꯟꯃꯤ ꯑꯃꯒꯤ ꯄꯨꯟꯁꯤꯗꯒꯤ ꯂꯧꯃꯤ ꯑꯃꯒꯤ ꯄꯨꯟꯁꯤꯅ ꯂꯥꯟꯐꯝ ꯑꯁꯨꯛꯀꯤ ꯃꯇꯤꯛ ꯀꯨꯡꯉꯤ ꯍꯥꯏꯇꯥꯔꯦ꯫ ꯃꯌꯥꯝꯅꯁꯨ ꯁꯤ ꯋꯥꯈꯜ ꯇꯥꯕꯤꯔꯀꯥꯟꯗ ꯑꯩꯈꯣꯏ ꯄꯨꯈꯝ ꯄꯨꯈꯝꯗ ꯆꯥꯔꯤꯕ ꯆꯥꯛꯇꯣ, ꯆꯥꯛꯆꯥ ꯍꯩꯖꯥꯟꯅꯕꯗꯕꯨ ꯑꯣꯏꯇꯥꯔꯒꯁꯨ, ꯌꯨꯝꯗꯕꯨ ꯑꯣꯏꯇꯥꯔꯒꯁꯨ, ꯆꯥꯛ ꯍꯨꯛꯑꯝꯗꯥꯏ ꯃꯇꯝꯗ, ꯂꯨꯈꯥꯛ ꯆꯈꯥꯏꯔꯝꯗꯥꯏ ꯃꯇꯝꯗ, ꯅꯠꯇ꯭ꯔꯒ ꯄꯨꯈꯝꯒꯤ ꯅꯥꯀꯟꯗꯒ ꯆꯥꯛꯇꯣ ꯃꯌꯥꯝ ꯃꯌꯥꯝ ꯂꯦꯝꯃꯤꯅꯦꯅ ꯍꯨꯟꯗꯣꯛꯑꯝꯗꯥꯏ ꯃꯇꯝꯗ, ꯂꯧꯃꯤꯅ ꯑꯗꯣꯝꯒꯤ ꯄꯨꯈꯝꯗꯨꯗ ꯆꯦꯡ ꯃꯔꯨꯗꯣ ꯆꯥꯛ ꯑꯣꯏꯅ ꯄꯨꯈꯝꯗꯨꯗ ꯌꯧꯍꯟꯅꯕ ꯍꯣꯠꯅꯕ ꯃꯇꯝꯗ ꯀꯌꯥꯒꯤ ꯃꯇꯤꯛ ꯁ꯭ꯇ꯭ꯔꯒꯜ ꯇꯧꯒꯦ ꯍꯥꯏꯕꯒꯤꯗꯣ, ꯑꯗꯨ ꯔꯦꯁꯄꯦꯛ ꯎꯠꯄꯤꯔꯀꯥꯟꯗ, ꯄꯩꯁꯥꯅ ꯂꯩꯕ ꯄꯣꯠꯇꯣ, ꯍꯨꯃꯥꯡ ꯃꯃꯜꯁꯤꯒ ꯌꯦꯡꯅꯔꯨ ꯇꯥꯔꯒꯗꯤ ꯄꯩꯁꯥꯗꯨꯒ ꯌꯥꯝ ꯆꯥꯟꯅꯗꯦ꯫ ꯍꯨꯃꯥꯡ ꯃꯃꯜꯁꯤꯅ ꯃꯃꯜ ꯌꯥꯝ ꯍꯦꯜꯂꯦꯕ꯫ ꯑꯗꯣ ꯍꯦꯛꯇ ꯂꯣꯏꯅꯃꯛ ꯂꯧ ꯀꯨꯝꯕ ꯉꯝꯗ ꯇꯥꯔꯁꯨ, ꯍꯣꯔꯦꯟ ꯆꯥꯛꯇꯣ ꯆꯥꯔꯝꯗꯥꯏ ꯀꯥꯟꯗ ꯈꯤꯇꯪ ꯚꯦꯂ꯭ꯌꯨꯗꯣ ꯈꯪꯅ, ꯔꯦꯁꯄꯦꯛꯇꯣ ꯈꯪꯅ ꯆꯥꯛ ꯍꯨꯟꯗꯣꯛꯄꯤꯒꯅꯣ, ꯆꯥꯛ ꯃꯥꯡꯍꯟꯕꯤꯒꯅꯣ, ꯁꯤ ꯍꯥꯏꯖꯅꯤꯡꯉꯤ꯫ ꯂꯧꯃꯤ ꯑꯃꯒꯤ ꯄꯨꯟꯁꯤꯁꯦ ꯂꯥꯟꯃꯤ ꯑꯃꯒꯤ ꯄꯨꯟꯁꯤꯗꯒꯤ ꯍꯦꯟꯅ ꯋꯥꯕ ꯍꯦꯜꯂꯤ ꯍꯥꯏꯕꯅꯤ꯫ ꯁꯤ ꯌꯦꯡꯃꯤꯟꯅꯁꯦ ꯃꯌꯥꯝ, ꯂꯧ ꯂꯤꯡꯉꯤꯁꯦ ꯀꯌꯥꯝ ꯋꯥꯔꯝꯒꯅꯤ꯫ ꯁꯤꯗ ꯂꯧꯍꯣꯟ ꯆꯥꯏꯊꯣꯛꯄ ꯂꯧꯍꯣꯟ ꯂꯩꯔꯦ, ꯁꯤꯗ ꯂꯤꯡꯉꯦ꯫ ꯁꯤꯁꯤꯅ ꯑꯌꯨꯛ ꯄꯨꯡ 5 ꯑꯗꯥꯏꯗꯒꯤ ꯂꯤꯡꯉꯛꯄꯁꯤꯅ ꯍꯣꯔꯦꯟ ꯄꯨꯡ 12:30, ꯊꯦꯡꯉꯕꯗ 1 ꯁ꯭ꯋꯥꯏꯐꯥꯎꯗ ꯁꯥꯈ꯭ꯔꯕ ꯅꯨꯡꯁꯥꯁꯤꯗ ꯑꯗꯨꯝ ꯈ꯭ꯋꯥꯡꯁꯦ ꯅꯣꯟꯊꯔ ꯂꯤꯡꯗꯣꯏꯅꯤ꯫ ꯃꯌꯥꯝꯅ ꯇꯣꯏꯅꯗꯤ ꯎꯔꯝꯒꯗꯕ, ꯑꯗꯨꯕꯨ ꯊꯣꯏꯅ ꯍꯦꯟꯅꯗꯤ ꯈꯟꯖꯜꯂꯨꯗꯕ, ꯑꯩꯈꯣꯏ ꯂꯧꯃꯤ ꯑꯃꯅ ꯀꯌꯥꯝ ꯋꯥꯔꯝꯒꯅꯤ, ꯂꯧꯂꯤꯡꯕꯤ ꯑꯃꯅ ꯀꯌꯥꯝ ꯋꯥꯔꯝꯒꯅꯤ꯫ ꯑꯗꯨꯒ ꯃꯁꯤꯒꯤ ꯂꯧꯍꯣꯜꯁꯤꯁꯨ ꯑꯃꯨꯛ ꯐꯣꯏꯔꯒ ꯄꯨꯜꯂꯒ ꯑꯃꯨꯛ ꯄꯨꯊꯔꯛꯏꯅꯤ꯫ ꯏꯅꯝ ꯆꯥꯎꯕ, ꯉꯁꯤ ꯄꯨꯡ ꯀꯌꯥꯗꯒꯤꯅꯣ ꯀꯩꯅꯣꯗ, ꯂꯧꯗ ꯁꯨꯃꯥꯏꯅ ꯂꯧꯕꯨꯛꯇ ꯀꯨꯝꯊꯕꯤꯔꯛꯏꯁꯦ? ꯑꯩꯈꯣꯏ ꯄꯨꯡ 4:30ꯗ ꯍꯧꯒꯠꯂꯦ꯫ ꯑꯗꯨꯒ 5ꯗꯒꯤ ꯂꯧꯕꯨꯛꯇ ꯀꯨꯝꯃꯒ ꯂꯤꯡꯕ ꯍꯧꯔꯦ꯫ ꯑꯗꯨꯒ ꯍꯣꯔꯦꯟ 12 ꯃꯇꯨꯡ ꯄꯨꯡ 12:30 ꯀꯣ, ꯑꯗꯥꯏꯐꯥꯎꯗꯤ ꯂꯤꯡꯉꯦ꯫ ꯂꯣꯏꯗ꯭ꯔꯒꯗꯤ ꯄꯨꯡ 1 ꯇꯥꯏ꯫ ꯂꯣꯏꯅꯕ ꯂꯤꯡꯗꯣꯏꯅꯤ ꯁꯪꯉꯝꯁꯤꯃ꯫ ꯑꯗꯨꯗꯤ ꯅꯨꯡꯁꯥ ꯌꯩꯈꯠꯂꯛꯄ ꯌꯥꯝ ꯅꯨꯡꯉꯥꯏꯕ ꯃꯇꯥꯡꯅꯤꯅꯦꯀꯣ꯫ ꯁꯪꯒꯝ ꯑꯃ ꯂꯤꯡꯗꯣꯏꯅꯦꯕ꯫ ꯃꯤꯑꯣꯏ ꯀꯌꯥꯅꯣ ꯉꯁꯤ ꯂꯤꯡꯃꯤꯟꯅꯗꯣꯏꯁꯦ? ꯃꯤꯑꯣꯏꯁꯦ ꯑꯩꯈꯣꯏ ꯇꯔꯨꯛ, ꯑꯩꯈꯣꯏ ꯇꯔꯨꯛꯅꯤ ꯂꯤꯡꯗꯣꯏꯁꯦ꯫ ꯑꯗꯨꯒ ꯈꯨꯠꯁꯨꯃꯟꯁꯦ ꯀꯌꯥ ꯀꯌꯥ ꯁꯥꯒꯦ? ꯈꯨꯠꯁꯨꯃꯟꯁꯦ ꯂꯨꯄꯥ 500ꯅꯦ꯫ ꯅꯣꯡꯃꯒꯤ? ꯅꯣꯡꯃꯒꯤ꯫ ꯑꯗꯨꯗꯣ ꯄꯨꯡ 1 ꯑꯗꯥꯏ ꯐꯥꯎꯕ ꯊꯕꯛ ꯇꯧ ꯇꯥꯔꯒꯁꯨ ꯑꯗꯨꯝ ꯑꯣꯏꯗꯣꯏꯔꯥ? ꯑꯣꯏꯗꯣꯏꯅꯦ꯫ ꯁꯤ ꯂꯣꯏꯁꯤꯜꯂꯛꯄꯗ, ꯑꯁꯣꯝꯒꯤꯗꯤ ꯂꯣꯏꯔꯦꯀꯣ? ꯁꯤ ꯑꯍꯨꯝꯁꯦ ꯂꯣꯏꯁꯤꯜꯂꯛꯄꯗ ꯃꯇꯝ ꯀꯌꯥꯃꯨꯛ ꯆꯪꯒꯅꯤ? ꯁꯤ ꯄꯨꯡ 12, 12:30 ꯁꯨꯃꯥꯏꯅ ꯇꯥꯅꯤ꯫ 12:30? ꯉꯁꯤꯒꯤꯁꯤꯅ ꯁꯪꯒꯝ ꯈꯔ ꯄꯤꯛꯄꯅꯤꯅ꯫ ꯂꯧꯃꯤ ꯑꯃꯒꯤ ꯄꯨꯟꯁꯤꯗ ꯂꯩꯔꯤꯕ ꯐꯤꯕꯝꯁꯦ ꯀꯃꯥꯏꯅꯒꯗꯤ ꯍꯥꯏꯕꯤꯅꯤꯡꯉꯦ? ꯌꯥꯝ ꯋꯥꯏ꯫ ꯂꯧ ꯍꯥꯀꯨꯝ ꯂꯧ ꯁꯤꯗꯅ, ꯏꯁꯤꯡ ꯆꯥꯎꯕ ꯂꯧ ꯂꯤꯡꯉꯦ, ꯑꯗꯨꯒ ꯁꯤꯗꯅ ꯂꯧꯁꯤ ꯀꯩꯅꯣ ꯇꯧꯗ꯭ꯔꯦ꯫ ꯁꯤꯈꯤꯗꯅ ꯂꯧꯁꯤ ꯐꯧ ꯑꯃꯐꯥꯎ ꯂꯣꯛꯅꯗꯅ ꯀꯨꯝꯁꯤꯅ ꯑꯃꯨꯛ ꯍꯦꯟꯅ ꯋꯥꯏ꯫ ꯑꯗꯣ ꯀꯨꯝꯁꯤꯗꯤ ꯈꯔ ꯂꯤꯡꯉꯤꯁꯦ ꯆꯥꯗꯣꯔꯤꯕ꯭ꯔꯥ ꯆꯥꯔꯣꯏꯗꯣꯔꯤꯕ꯭ꯔꯥ, ꯂꯤꯡꯗꯗꯤ ꯌꯥꯗꯅ ꯂꯤꯡꯉꯤꯅꯤ꯫ ꯑꯗꯣ ꯅꯍꯥꯟꯈꯩ ꯏꯁꯤꯡꯁꯨ ꯊꯨꯝꯃꯤꯗꯅ ꯃꯐꯝꯁꯦ? ꯏꯁꯤꯡ ꯆꯥꯎꯋꯤ꯫ ꯍꯥꯟꯅꯁꯨ ꯑꯗꯨꯝ ꯁꯨꯃꯥꯏꯅ ꯇꯧꯕ꯭ꯔꯥ? ꯍꯥꯟꯅꯁꯦ ꯁꯤꯗꯒꯤ ꯑꯩꯈꯣꯏ ꯈ꯭ꯋꯥꯡꯃꯨꯛ ꯌꯧꯏ ꯏꯁꯤꯡꯁꯦ꯫ ꯑꯗꯣ ꯂꯤꯡꯕ ꯌꯥꯗꯗꯅ ꯈꯔ ꯍꯟꯊꯔ ꯂꯤꯡꯉꯤ꯫ ꯈ꯭ꯋꯥꯡꯃꯨꯛ? ꯉꯁꯥꯏꯒꯤ ꯏꯅꯝꯃꯅ ꯍꯥꯏꯕ ꯀꯥꯟꯗ ꯂꯤꯡꯉꯤꯉꯩꯗ ꯆꯤꯟꯗꯒ ꯏꯁꯤꯡꯒ ꯆꯪꯕꯗꯣ, ꯑꯗꯨꯗ ꯅꯥꯔꯛꯀꯅꯤ, ꯌꯦꯛꯂꯛꯀꯅꯤ ꯍꯥꯏꯕꯒꯤ ꯑꯀꯤꯕ ꯂꯩꯕꯤꯗꯕ꯭ꯔꯥ? ꯂꯩꯔꯤꯅꯤ꯫ ꯑꯗꯨ ꯑꯣꯏꯔꯒꯁꯨ ꯂꯧꯃꯤ ꯑꯃ ꯑꯣꯏꯔꯨꯔꯕꯅꯤꯅ ꯈꯔ ꯀꯟꯅ ꯅꯥꯗ꯭ꯔꯤ ꯐꯥꯎꯗꯤ ꯑꯗꯨꯝ ꯂꯤꯡꯉꯤ꯫ ꯈꯔ ꯀꯟꯅ ꯅꯥꯗ꯭ꯔꯤ ꯐꯥꯎ? ꯑꯥꯎ꯫ ꯍꯣꯏ, ꯏꯅꯝꯃ꯫ ꯏꯪꯊꯝ ꯆꯟꯕ ꯀꯩꯗꯧꯕ ꯇꯧꯔꯛꯇ꯭ꯔꯤ ꯐꯥꯎꯗꯤ ꯑꯗꯨꯝ ꯂꯤꯡꯉꯦ, ꯈꯔ ꯉꯝꯃꯤꯈꯩ ꯂꯧ꯫ ꯂꯩꯉꯥꯛꯇꯒꯗꯤ ꯀꯔꯤ ꯍꯥꯏꯕꯤꯅꯤꯡꯉꯦ? ꯂꯩꯉꯥꯛꯇꯗꯤ ꯌꯥꯝ ꯍꯥꯏꯅꯤꯡꯉꯦ, ꯑꯗꯨꯕꯨ ꯑꯩꯈꯣꯏꯅ ꯍꯥꯏꯔꯨꯔꯒ ꯇꯥꯕꯤꯗꯕꯁꯦ, ꯍꯥꯏꯔꯨ ꯍꯥꯏꯔꯨꯔꯒ ꯇꯥꯗꯕꯁꯦ, ꯃꯁꯤꯗꯩꯁꯤꯗ ꯑꯩꯈꯣꯏꯁꯦ ꯇꯟꯗꯅ ꯇꯣꯛꯑꯦ꯫ ꯗꯥ ꯔꯣꯃꯦꯟꯗ꯭ꯔꯖꯤꯠꯅꯦ꯫ ꯀꯦꯃꯦꯔꯥ ꯄꯥꯏꯔꯤꯉꯩꯗꯅ ꯀꯦꯃꯦꯔꯥꯃꯦꯟ, ꯑꯦꯗꯤꯇꯤꯡ ꯇꯧꯔꯤꯉꯩꯗꯅ ꯑꯦꯗꯤꯇꯤꯡ ꯃꯦꯟ, ꯂꯧꯕꯨꯛꯇꯅ ꯂꯧꯍꯣꯟꯕ ꯃꯦꯟ꯫ ꯂꯧꯍꯣꯟ ꯂꯣꯏꯔꯕꯣ ꯉꯁꯤꯒꯤ? ꯂꯧꯍꯣꯟ ꯂꯣꯏꯔꯕꯣ ꯉꯁꯤꯒꯤ? ꯄꯨꯡ ꯀꯌꯥꯗꯩꯅꯣ ꯗꯗꯥ ꯉꯁꯤ ꯊꯕꯛ ꯇꯧꯕꯤꯔꯛꯏꯁꯦ? ꯄꯨꯡ 5:30, 5 ꯑꯗꯥꯏꯗ ꯑꯣꯏꯔꯝꯗꯧ ꯃꯥꯜꯂꯦ꯫ ꯀꯔꯤ ꯐꯥꯎꯕꯤꯒꯦ? ꯏꯁꯤꯡꯅ ꯃꯔꯣꯟ ꯑꯃ ꯍꯟꯊꯗꯕꯅꯦ꯫ ꯏꯁꯤꯡꯒꯤ ꯍꯟꯊꯗꯕꯒꯤ ꯅꯨꯡꯉꯥꯏꯕ ꯍꯥꯏꯕꯕꯨ, ꯈ꯭ꯋꯥꯡ ꯌꯧꯕ ꯃꯐꯝꯗ ꯁꯒꯟꯁꯤ ꯁꯤ ꯌꯧꯉꯩ ꯊꯤꯡꯖꯤꯜꯂ ꯂꯧ ꯂꯤꯡꯉꯨꯕꯒꯤ ꯑꯩ ꯍꯧꯖꯤꯛ ꯅꯥꯔꯤꯕꯅꯦ꯫ ꯅꯥ ꯅꯥꯅ ꯉꯔꯥꯡꯗꯥꯡ ꯒꯨꯂꯤ ꯑꯅꯤ ꯆꯥꯔꯒꯅꯦ ꯑꯩꯅ ꯂꯧ ꯀꯨꯝꯃꯛꯏꯁꯦ꯫ ꯉꯔꯥꯡ ꯑꯌꯨꯛ ꯆꯥꯛ ꯑꯃꯐꯥꯎ ꯆꯥ ꯄꯣꯠꯇꯦ꯫ ꯑꯗꯣ ꯍꯧꯖꯤꯛ ꯈꯔ ꯀꯪꯊꯔꯛꯑꯦ꯫ ꯏꯁꯤꯡꯁꯦ ꯐꯥꯠꯈ꯭ꯔꯕꯅꯤꯅ ꯀꯪꯊꯔꯛꯑꯕꯅꯤꯅ ꯁꯤ ꯑꯩꯈꯣꯏ ꯏꯆꯦ ꯍꯣꯏꯒꯤ ꯈꯨꯂꯪꯁꯦ ꯍꯥꯏꯕꯅꯤꯅ ꯍꯥꯏꯗꯣꯛꯄꯁꯨ ꯅꯨꯡꯉꯥꯏꯇꯕꯅꯤꯅ ꯂꯥꯛꯏꯅꯤ ꯅꯥ ꯅꯥꯅ꯫ ꯑꯗꯨꯗꯤ ꯏꯁꯥ ꯊꯤꯟꯗꯣꯛꯑꯣꯏꯗ꯭ꯔꯣ? ꯊꯤꯟꯗꯣꯛꯏꯅꯤ꯫ ꯒꯨꯂꯤ ꯆꯥꯁꯜꯂꯤꯅꯤ꯫ ꯒꯨꯂꯤ ꯑꯅꯤ ꯆꯥꯏꯅꯤ ꯉꯔꯥꯡ꯫ ꯊꯤꯟꯗꯣꯛ ꯊꯤꯟꯗꯣꯛꯅ ꯁꯤ ꯅꯨꯡꯉꯥꯏꯇꯕꯅꯤꯅ, ꯍꯥꯏꯗꯣꯛꯄꯗꯣ ꯅꯨꯡꯉꯥꯏꯇꯕꯅꯤꯅ, ꯉꯝꯃꯒ ꯂꯣꯏꯕꯐꯥꯎ ꯌꯥꯎꯔꯒꯦ, ꯉꯝꯗ꯭ꯔꯒꯅ ꯃꯇꯦꯛꯇ ꯍꯟꯈ꯭ꯔꯒꯦꯅ ꯂꯥꯛꯏꯅꯦ꯫ ꯑꯗꯣ ꯋꯥꯔꯁꯨ ꯈꯔ ꯈꯥꯡ ꯇꯥꯔꯦꯅ꯫ ꯏꯅꯝꯃ, ꯗꯣꯛꯇꯔꯅ ꯃꯆꯥꯗꯣ ꯗꯣꯛꯇꯔ ꯍꯦꯟꯅ ꯆꯥꯎꯕ ꯗꯣꯛꯇꯔ ꯑꯣꯏꯍꯟꯅꯤꯡꯉꯤ ꯍꯥꯏ꯫ ꯄꯨꯂꯤꯁꯁꯨ ꯃꯥꯏ ꯃꯆꯥꯗꯣ ꯍꯦꯟꯅ ꯆꯥꯎꯕ ꯄꯨꯂꯤꯁ ꯑꯣꯏꯍꯟꯅꯤꯡꯉꯤ ꯍꯥꯏ꯫ ꯏꯟꯖꯤꯅꯤꯌꯥꯔꯁꯨ, ꯖꯖꯁꯨ ꯑꯗꯨꯃꯥꯏꯅ ꯍꯥꯏꯅꯩꯗꯅ꯫ ꯏꯅꯝꯃꯗꯤ ꯏꯆꯥꯗꯣ ꯂꯧꯃꯤ ꯑꯣꯏꯍꯟꯅꯤꯡꯉꯤꯕ? ꯑꯣꯏꯍꯟꯅꯤꯡꯗꯦ, ꯋꯥꯕꯅꯤꯅ꯫ ꯑꯗꯨꯕꯨ ꯑꯣꯏꯗꯕꯁꯨ ꯂꯧꯃꯤ ꯑꯣꯏꯍꯟꯅꯤꯡꯗꯦ ꯍꯥꯏꯗꯅ ꯑꯣꯏꯍꯟꯅꯤꯡꯗꯕ ꯉꯥꯛꯇꯁꯨ ꯑꯣꯏꯕ ꯌꯥꯗꯦ꯫ ꯂꯧꯁꯤ ꯀꯅꯥꯅ ꯎꯔꯒ ꯆꯥꯅꯤ? ꯑꯣꯐꯤꯁꯥꯔ ꯂꯣꯏ ꯑꯣꯏꯈ꯭ꯔꯗꯤ꯫ ꯑꯣꯏꯁꯨ ꯑꯣꯏꯍꯧꯗ꯭ꯔꯦ꯫ ꯑꯣꯏꯍꯧꯗ꯭ꯔꯕꯅꯤꯅ ꯁꯤꯟꯃꯤ ꯑꯣꯏꯔꯦ꯫ ꯍꯧꯖꯤꯛ ꯁꯨꯔꯒ ꯆꯥꯎꯑꯣꯅ ꯇꯝꯃꯕꯅꯤꯅ ꯏꯆꯥꯁꯨ ꯁꯨꯔꯦ, ꯑꯩꯈꯣꯏꯁꯨ ꯁꯨꯔꯦ꯫ ꯂꯣꯏꯅꯃꯛ ꯑꯣꯐꯤꯁꯥꯔ ꯑꯣꯏꯈꯤ ꯇꯥꯔꯒꯗꯤ ꯂꯧ ꯀꯅꯥꯅ ꯎꯅꯤ ꯍꯥꯏꯕꯒꯤ ꯋꯥꯈꯜꯂꯣꯟꯁꯤꯗ ꯑꯣꯏꯔ ꯃꯥꯜꯂꯦꯀꯣ ꯑꯩꯈꯣꯏꯒꯤ ꯃꯟꯇ꯭ꯔꯤ ꯃꯟꯗꯣꯟꯁꯤꯡꯁꯤꯅ ꯁ꯭ꯀꯨꯜꯁꯦ, ꯒꯣꯔꯃꯦꯟ ꯁ꯭ꯀꯨꯜꯁꯦ꯫ ꯃꯥꯅꯦ, ꯃꯥꯅꯦ꯫ ꯁꯨꯝ ꯃꯥꯡꯍꯜꯂꯛꯏꯁꯦ꯫ ꯏꯁꯤꯡ ꯆꯥꯎꯕꯁꯤ ꯃꯣꯏ ꯆꯍꯤ 2-3 ꯁꯨꯔꯦ ꯂꯧꯁꯤ ꯆꯥꯗꯕ, ꯂꯝꯐꯦꯟ ꯕꯥꯟ ꯄꯥꯠꯁꯤ ꯆꯥꯗꯕ, ꯑꯗꯨ ꯃꯣꯏ ꯃꯃꯤꯠꯅ ꯎꯔꯤꯅꯤ꯫ ꯀꯔꯤ ꯂꯩꯒꯦ ꯍꯥꯏꯕꯒꯤ ꯋꯥꯈꯜ ꯑꯝꯇ ꯈꯜꯂꯒ ꯏꯁꯤꯡ ꯄꯝ ꯑꯃ ꯄꯥꯟꯕꯒꯤ, ꯏꯟꯖꯤꯟ ꯑꯃ ꯄꯥꯟꯕꯒꯤ ꯋꯥꯈꯜ ꯑꯃꯠꯇ ꯈꯟꯕꯤꯗ꯭ꯔꯦ꯫ ꯍꯥꯏꯔꯨꯕꯁꯨ ꯍꯥꯏꯗ꯭ꯔꯦ꯫ ꯑꯩꯈꯣꯏꯒꯤ ꯏꯅꯥꯎꯅꯨꯄꯥ ꯑꯃꯅ ꯄꯥꯜꯂꯦ, ꯄꯥꯟꯕꯗꯒꯤ ꯍꯧꯖꯤꯛ ꯀꯪꯉꯦ꯫ ꯎꯀꯨ ꯐꯥꯠꯂꯛꯄꯒ ꯃꯄꯥ ꯆꯥꯅꯅ ꯀꯪꯗꯅ ꯍꯧꯖꯤꯛ ꯂꯧꯁꯦ ꯂꯤꯡꯉꯦ꯫ ꯂꯤꯡꯉꯤꯁꯤꯅꯤ꯫ ꯅꯍꯥꯟ ꯃꯃꯥꯡ ꯃꯃꯥꯡꯗꯒꯤ ꯄꯥꯜꯂꯝꯃꯒꯗꯤ, ꯏꯟꯖꯤꯟꯁꯦ ꯃꯟꯇ꯭ꯔꯤ ꯃꯟꯗꯣꯟꯗ ꯍꯥꯏꯕ ꯃꯇꯝꯗꯨꯗ ꯄꯥꯜꯂꯝꯃꯒꯗꯤ ꯂꯧꯁꯦ ꯍꯥꯟꯅ ꯂꯤꯡꯉꯝꯕꯁꯨ ꯌꯥꯏ ꯍꯥꯏꯕ꯫ ꯑꯗꯣ ꯄꯥꯜꯍꯧꯗ꯭ꯔꯕꯅꯤꯅ ꯏꯅꯥꯎꯄꯥꯁꯤꯅ ꯑꯩꯈꯣꯏꯒꯤ ꯗꯣꯔꯦꯜ ꯍꯥꯏꯅ, ꯃꯌꯨꯝꯗꯗꯤ ꯑꯩꯈꯣꯏꯅ ꯗꯣꯔꯦꯟ ꯗꯣꯔꯦꯜ ꯍꯥꯏꯔꯒ ꯈꯪꯅꯩꯀꯣ꯫ ꯃꯥꯅ ꯊꯦꯡꯉꯁꯨ ꯊꯦꯡꯅ ꯄꯥꯜꯂꯛꯄꯗꯒꯤ ꯍꯧꯖꯤꯛ ꯂꯧꯁꯦ ꯈꯔ ꯂꯤꯡꯉꯦ꯫ ꯑꯗꯣ ꯆꯥꯅꯤ ꯆꯥꯔꯣꯏ ꯍꯥꯏꯕꯗꯤ ꯈꯪꯗ꯭ꯔꯦ꯫ ꯂꯧ ꯂꯤꯡꯉꯤꯁꯤ ꯄꯣꯝꯕ ꯌꯥꯎꯔꯦ꯫ ꯂꯧꯍꯣꯟꯁꯦ ꯃꯇꯥꯡ ꯃꯉꯥ ꯇꯔꯨꯛ ꯁꯨꯔꯦ꯫ ꯍꯣꯏ꯫ ꯄꯣꯝꯃꯦ꯫ ꯍꯣꯏ꯫ ꯑꯗꯣ ꯆꯥꯅꯤ ꯆꯥꯔꯣꯏ ꯈꯪꯗꯕꯅꯤꯅ ꯑꯗꯣ ꯃꯌꯥꯝ ꯁꯨꯝ ꯁꯨꯝ ꯂꯤꯡꯁꯤꯟꯅꯔꯛꯄꯒꯤ ꯍꯥꯡꯍꯟꯕ ꯅꯨꯡꯉꯥꯏꯇꯕꯒꯤ ꯃꯥꯒꯤꯁꯨꯇꯪ ꯍꯥꯡꯉ ꯂꯩꯍꯧꯕꯗꯤ ꯅꯨꯡꯉꯥꯏꯇꯕꯒꯤꯅꯤ ꯂꯤꯡꯉꯤꯁꯦ꯫ ꯍꯣꯏ꯫ ꯊꯣꯏꯗꯣꯛꯅ ꯁꯤꯅ ꯆꯥꯔꯅꯤ ꯍꯥꯏꯕꯒꯤꯗꯤ ꯅꯠꯇ꯭ꯔꯦꯕ꯫ ꯑꯗꯣ ꯏꯅꯝꯃ, ꯍꯧꯖꯤꯛꯁꯨ ꯂꯧꯕꯨꯛꯁꯦ ꯁꯨꯃꯥꯏꯅ ꯂꯤꯡꯗꯕ ꯌꯥꯝ ꯌꯥꯎꯔꯤꯕ, ꯈꯣꯏꯗꯤ ꯈꯣꯏꯗꯣꯛꯑꯒ ꯇ꯭ꯔꯦꯛꯇꯔꯁꯤꯁꯨ ꯄꯩꯁꯥ ꯆꯪꯉꯝꯅꯤ꯫ ꯆꯪꯉꯤꯅꯤ꯫ ꯍꯧꯖꯤꯛ ꯂꯤꯡꯉꯤꯁꯤꯒ ꯄꯥꯜꯂꯤꯁꯤꯒ ꯂꯧꯁꯤꯒ ꯄꯥꯊꯣꯛꯅꯔꯨꯕ ꯃꯇꯝꯗꯗꯤ ꯐꯧ ꯋꯥꯜꯂꯒ ꯆꯥꯕꯅ ꯍꯦꯜꯂꯦꯕ ꯄꯩꯁꯥꯁꯦ꯫ ꯍꯣꯏ꯫ ꯈꯨꯂꯪ ꯃꯃꯟꯗ ꯂꯨꯄꯥ 500ꯅꯤ, ꯑꯌꯨꯛ ꯄꯨꯡ 5ꯗꯩ ꯀꯨꯝꯃꯛꯄꯗꯨꯅ ꯍꯣꯔꯦꯟ 12:30ꯗ ꯀꯥꯕꯗ, ꯑꯗꯣ ꯂꯧ ꯁꯪꯉꯝ ꯑꯃꯗ ꯃꯤ ꯅꯤꯄꯥꯟꯃꯨꯛꯇꯤ ꯑꯗꯨꯝ ꯆꯪꯉꯦꯕ꯫ ꯑꯗꯨ ꯏꯟꯖꯤꯟ ꯑꯅꯤꯔꯛ ꯑꯍꯨꯝꯂꯛ ꯈꯣꯏꯔꯤꯅꯤ, ꯂꯧꯍꯣꯟ ꯐꯣꯏꯕꯒꯤ ꯅꯦꯛꯏꯅꯤ, ꯊꯥꯡꯗꯕꯒꯤ ꯅꯦꯛꯏꯅꯤ꯫ ꯏꯅꯝꯃ, ꯄꯣꯊꯥꯕꯒꯤ ꯍꯧꯕꯗ ꯃꯤ ꯀꯅꯥꯝꯇ ꯌꯥꯔꯛꯇ꯭ꯔꯕꯣ? ꯄꯣꯊꯥꯕꯒꯤ ꯍꯧꯔꯨꯕꯗ ꯌꯥꯔꯛꯇ꯭ꯔꯤꯔꯕ? ꯌꯥꯔꯛꯑꯅꯤ, ꯌꯥꯔꯛꯑꯅꯤ, ꯃꯇꯝ ꯊꯦꯡꯉꯕꯅꯤꯅ꯫ ꯄꯨꯡ 8 ꯇꯥꯁꯜꯂꯛꯑꯗꯤ ꯑꯩꯈꯣꯏ ꯆꯥꯕ ꯊꯛꯄꯒꯤ ꯃꯇꯝꯅꯤꯅ꯫ ꯕ꯭ꯔꯦꯛꯐꯥꯁ ꯇꯧꯔꯁꯦ꯫ ꯃꯇꯝ ꯆꯥꯅ ꯄꯣꯊꯥꯍꯧꯁꯤ, ꯌꯥꯝ ꯀꯟꯅ ꯁꯨꯕꯅꯤꯅ ꯋꯥꯅꯕꯅꯤꯅ ꯂꯥꯛꯑꯣ꯫ ꯊꯥꯏꯅ ꯃꯇꯝꯗꯒꯤ ꯆꯠꯅꯔꯛꯄ ꯂꯧꯔꯤꯡꯕꯤꯁꯤꯡꯅ ꯍꯩꯊꯥ ꯄꯣꯊꯥ ꯃꯇꯝꯗ ꯉꯥꯏꯍꯥꯛ ꯄꯣꯊꯥꯔꯒ ꯆꯥꯅ ꯊꯛꯅꯕ ꯆꯥꯕꯒꯤ ꯃꯇꯝꯅꯤ꯫ ꯇꯟ ꯎꯔꯦ, ꯍꯋꯥꯏ ꯉꯧꯕꯁꯨ ꯎꯔꯦ, ꯆꯥ ꯎꯔꯦ, ꯏꯇꯩꯃ ꯑꯃꯅ ꯆꯥ ꯌꯦꯜꯂꯤ, ꯑꯗꯨꯒ ꯇꯟꯅꯦ, ꯍꯋꯥꯏ ꯉꯧꯕꯅꯦ, ꯆꯥꯅꯦ꯫ ꯁꯤꯁꯦ ꯆꯥꯔꯀꯥꯟꯗꯅꯤꯀꯣ, ꯉꯁꯤ ꯍꯣꯔꯦꯟ ꯄꯨꯡ 12:30, 1ꯐꯥꯎ ꯂꯧ ꯂꯤꯡꯗꯣꯏꯁꯦ, ꯉꯁꯥꯏ ꯄꯨꯡ 4:30, 5ꯗꯩ ꯂꯤꯡꯉꯛꯄꯗꯨꯅ꯫ ꯌꯦꯡꯉꯨ, ꯋꯥꯔꯨꯕꯅꯤꯅ ꯌꯥꯝ ꯍꯥꯎꯅ ꯆꯥꯏꯁꯦ ꯌꯦꯡꯉꯨ, ꯏꯇꯩꯃ ꯑꯅꯤꯈꯛꯅ꯫ ꯃꯁꯤ ꯑꯩꯈꯣꯏꯒꯤ ꯊꯥꯏꯅ ꯃꯇꯝꯗꯒꯤ ꯍꯩꯊꯥ ꯄꯣꯊꯥ ꯃꯇꯝ ꯍꯥꯏ꯫ ꯍꯩꯊꯥ ꯄꯣꯊꯥꯁꯤꯗ ꯄꯨꯊꯣꯔꯛꯄ, ꯂꯧꯄꯨꯅ ꯉꯝꯖꯕ ꯈꯔ ꯄꯨꯊꯣꯔꯛꯄꯗꯣ ꯄꯣꯊꯥ ꯄꯣꯊꯥꯅ ꯆꯥꯕꯒꯤ ꯁꯛꯇꯝꯗꯨꯅꯤ ꯍꯧꯖꯤꯛ ꯎꯔꯤꯁꯦ ꯃꯌꯥꯝꯅ꯫ ꯁꯣꯝꯗ ꯀꯟꯅ ꯌꯦꯜꯂꯤ꯫ ꯏꯇꯩꯃ, ꯍꯥꯎꯕ꯭ꯔꯣ? ꯌꯥꯝ ꯍꯥꯎꯋꯦ, ꯋꯥꯔꯝꯅꯦ꯫ ꯋꯥꯅ ꯁꯨꯔꯝꯅꯤꯅ ꯆꯥꯕ ꯃꯇꯝꯗ ꯑꯗꯨꯝ ꯍꯥꯎ ꯇꯥꯕꯅꯦ꯫ ꯀꯅꯥꯒꯨꯝꯕꯅꯗꯤ ꯍꯪꯒꯣꯏꯗꯣꯏꯅꯦꯕ, ꯉꯁꯥꯏꯒꯤ ꯈꯨꯠꯁꯦ ꯍꯥꯝꯕꯣꯏ ꯍꯥꯝꯗꯕꯣꯏ꯫ ꯑꯗꯣ ꯍꯛꯆꯥꯡ ꯋꯥꯔꯨꯕꯅꯤꯅꯀꯣ, ꯀꯩꯁꯨ ꯂꯥꯏꯅꯥ ꯇꯤꯟꯅꯥ ꯀꯔꯤꯝ ꯄꯣꯛꯑꯣꯏ꯫ ꯁꯤꯗꯩꯁꯤꯗ ꯃꯣꯠꯂꯨꯕ ꯈꯣꯠꯂꯨꯕ ꯀꯩꯝꯐꯥꯎ, ꯊꯕꯛ ꯁꯨꯗꯅ ꯌꯨꯝꯗ ꯂꯦꯡꯗꯅ ꯂꯩꯕ ꯃꯤꯅ ꯆꯥꯔꯒꯗꯤꯀꯣ, ꯅꯥꯗꯣꯏꯅꯦꯕ꯫ ꯑꯗꯨꯒ ꯁꯣꯝꯗꯁꯨ ꯏꯇꯩꯃꯁꯤꯡ, ꯑꯗꯨꯒ ꯀꯕꯤꯇꯥꯁꯨ ꯌꯥꯎꯔꯤ꯫ ꯃꯥꯗꯤ ꯔꯤꯍꯥꯔꯁꯦꯜꯅꯤ ꯉꯁꯤꯁꯦ꯫ ꯑꯦꯁꯤꯒꯤ ꯀꯥꯗ ꯐꯝꯕ, ꯍꯨꯏꯜ ꯆꯤꯌꯥꯔꯗ ꯐꯝꯕ, ꯇꯥꯏ ꯄꯥꯛꯅ ꯄꯨꯟꯕ, ꯑꯦꯁꯤ ꯀꯥꯔ ꯇꯣꯡꯕ, ꯄꯩꯁꯥ ꯄꯥꯏꯕ, ꯁꯦꯟꯖꯥꯎ ꯄꯥꯏꯕ ꯃꯤꯑꯣꯏꯁꯤꯡꯅꯗꯤ ꯃꯁꯤꯒꯤ ꯑꯋꯥꯕꯁꯦ ꯅꯣꯡꯃꯇ ꯈꯟꯖꯤꯜꯂꯝꯃꯣꯏ꯫ ꯑꯗꯨꯝ ꯃꯨꯟꯅ ꯈꯜꯂꯣ, ꯁꯣꯝꯅ ꯆꯥꯔꯤꯕ ꯆꯥꯛꯇꯨꯒꯤ ꯍꯧꯔꯛꯐꯝ ꯍꯥꯏꯒꯗ꯭ꯔꯥ, ꯑꯗꯨ ꯑꯣꯏꯔꯛꯐꯝꯗꯣ ꯇꯧꯔꯤꯕ ꯊꯕꯛꯁꯤꯅꯅꯤ꯫ ꯁꯤꯒꯤ ꯂꯧꯍꯣꯟ ꯂꯩꯔꯦ, ꯂꯧꯍꯣꯟꯁꯤꯁꯨ ꯑꯃꯨꯛ ꯊꯥ ꯑꯃ, ꯑꯃ ꯃꯈꯥꯏꯃꯨꯛꯀꯤ ꯃꯃꯥꯡꯗ ꯂꯧꯗ ꯍꯨꯜꯂꯕ ꯃꯇꯨꯡꯗ ꯂꯧꯍꯣꯟꯁꯦ ꯐꯣꯏꯔꯒ ꯄꯨꯊꯔꯛꯑꯀꯥꯟꯗ ꯍꯥꯏꯔꯤꯕ ꯂꯧꯔꯤꯡꯕꯤ ꯏꯇꯩꯃꯁꯤꯡꯁꯤꯅ ꯑꯃꯨꯛ ꯂꯤꯡꯉꯤꯅꯦꯕ꯫ ꯂꯤꯡꯉ ꯃꯇꯨꯡꯗ ꯑꯃꯨꯛ ꯑꯋꯥꯕ, ꯂꯧ ꯄꯦꯡꯕꯒꯤ ꯑꯋꯥꯕ, ꯇꯣꯉꯥꯟ ꯇꯣꯉꯥꯟꯕ ꯑꯋꯥꯕ ꯆꯩꯊꯦꯡ ꯃꯌꯥꯝ ꯂꯣꯏꯔꯀꯥꯟꯗ ꯂꯧꯁꯦ ꯑꯃꯨꯛ ꯈꯥꯎꯔꯒ ꯌꯩꯔꯒ ꯌꯨꯝꯗ ꯄꯨꯈꯠꯂꯒ ꯇꯛꯑꯒ ꯆꯥꯗꯣꯏꯅꯦꯕ꯫ ꯁꯤꯗꯩꯁꯤꯗ ꯀꯅꯥꯒꯨꯝꯕꯁꯤꯅ ꯑꯩꯈꯣꯏꯒꯤ ꯄꯨꯈꯝꯗꯒ ꯂꯧ ꯃꯥꯡꯍꯟꯕ, ꯑꯩꯈꯣꯏ ꯆꯥꯛ ꯃꯥꯡꯍꯟꯕ, ꯄꯨꯈꯝ ꯃꯆꯤꯗ ꯇꯥꯕ, ꯎꯁꯣꯞ ꯃꯦꯂꯥꯗ ꯆꯥꯛ ꯃꯌꯥꯝ ꯃꯌꯥꯝ ꯃꯥꯡꯍꯟꯕꯁꯦ, ꯇꯁꯦꯡꯅ ꯆꯥꯛꯁꯤ ꯑꯣꯏꯔꯛꯅꯕ, ꯆꯦꯡꯁꯦ ꯑꯣꯜꯂꯛꯅꯕ ꯍꯣꯠꯅꯕꯗ ꯋꯥꯔꯤꯕ ꯑꯩꯈꯣꯏꯒꯤ ꯂꯧꯃꯤ ꯑꯃꯒꯤ ꯄꯨꯟꯁꯤꯁꯦ ꯈꯟꯖꯜꯂꯨꯕ ꯇꯥꯔꯒꯗꯤ, ꯆꯦꯡ ꯃꯔꯨ ꯑꯃꯒꯤ, ꯆꯥꯛ ꯃꯔꯨ ꯑꯃꯒꯤ ꯂꯪꯊꯣꯛꯅꯤꯡꯕꯒꯤ ꯋꯥꯈꯜꯗꯣ ꯐꯥꯎꯔꯣꯏ ꯍꯥꯏꯕꯁꯤꯃ ꯑꯩꯈꯣꯏ ꯃꯌꯥꯝꯗ ꯃꯦꯁꯦꯖ ꯄꯤꯖꯅꯤꯡꯉꯤ꯫ ꯂꯧꯃꯤꯒꯤ ꯄꯨꯟꯁꯤ ꯋꯥꯔꯦꯡ ꯁꯩꯔꯦꯡꯗꯗꯤ ꯌꯥꯝ ꯇꯥꯕꯀꯣ꯫ ꯑꯃꯨꯛꯇꯪ ꯂꯧꯃꯤ ꯑꯃꯒꯤ ꯄꯨꯟꯁꯤꯗꯣ ꯁ꯭ꯀꯨꯜ ꯀꯣꯂꯦꯖꯇ ꯑꯣꯏꯇꯥꯔꯒꯁꯨ ꯑꯃꯨꯛꯇꯪꯗꯤ ꯂꯥꯛꯑꯀꯥꯟꯗ ꯑꯦꯛꯁꯄꯤꯔꯤꯌꯦꯟꯁ ꯇꯧꯕꯤꯕ ꯐꯩ꯫ ꯁ꯭ꯀꯨꯜꯒꯤ ꯑꯩꯈꯣꯏꯒꯤ ꯀꯣ ꯀꯔꯤꯀꯨꯂꯝ ꯑꯦꯛꯇꯤꯚꯤꯇꯤꯗ ꯍꯥꯏꯕ ꯇꯥꯔꯦ, ꯅꯣꯡꯃꯇꯪ ꯑꯣꯏꯇꯥꯔꯒꯁꯨ ꯁꯤꯒꯤ ꯄꯨꯟꯁꯤ ꯃꯍꯤꯡꯁꯦ ꯄꯨꯡꯈꯥꯏ ꯑꯃꯇꯪ, ꯄꯨꯡ ꯑꯃꯇꯪ ꯑꯣꯏꯇꯥꯔꯒꯁꯨ ꯃꯌꯥꯝꯁꯤꯗ ꯁꯨꯃꯥꯏꯅꯅꯤꯀꯣ ꯅꯈꯣꯏꯒꯤ ꯄꯨꯈꯝꯗ ꯌꯧꯔꯛꯏꯕ ꯆꯥꯛꯇꯣ, ꯆꯦꯡꯗꯣ ꯍꯥꯏꯕꯁꯦ ꯑꯃꯨꯛꯇꯪ ꯈꯪꯍꯟꯕꯤ ꯇꯥꯔꯒꯗꯤꯀꯣ, ꯑꯑꯣꯟꯕ ꯈꯔ ꯂꯥꯛꯀꯗ꯭ꯔꯥ? ꯁꯤꯅ ꯀꯩꯁꯨ ꯈꯪꯖꯗꯕ ꯑꯩꯈꯣꯏꯒꯤ ꯋꯥꯈꯜꯅꯦ꯫ ꯑꯈꯪ ꯑꯍꯩ ꯃꯌꯥꯝ ꯑꯃꯁꯨ ꯂꯩꯕꯤꯔꯝꯒꯅꯤ, ꯃꯆꯥꯁꯤꯡꯗꯤ ꯂꯧꯕꯨꯛꯇ ꯊꯥꯗꯕ ꯑꯈꯪ ꯑꯍꯩ ꯃꯌꯥꯝ ꯂꯩꯕꯤꯔꯝꯒꯅꯤ꯫ ꯍꯣꯠꯅꯃꯤꯟꯅꯔꯁꯦ, ꯃꯅꯤꯄꯨꯔꯅ ꯌꯥꯏꯐꯔꯦ꯫ ꯂꯣꯏꯁꯤꯜꯂꯛꯄꯗ, ꯚꯤꯗꯤꯑꯣꯁꯤꯕꯨ ꯃꯤꯠꯌꯦꯡ ꯇꯥꯕꯤꯔꯤꯕ ꯈꯨꯗꯤꯡꯃꯛꯅ ꯏꯁꯥ ꯏꯁꯥꯒꯤ ꯋꯥꯈꯜꯂꯣꯟ ꯀꯃꯦꯟ ꯕꯣꯛꯁꯇ ꯊꯝꯕꯤꯔꯝꯃꯨ꯫